ꯃꯣꯔꯅꯤꯡ ꯑꯦꯕ꯭ꯔꯤꯕꯣꯗꯤ ꯃꯌꯥꯝ꯫ ꯑꯩꯈꯣꯏ ꯔꯦꯗꯤꯃꯦꯗ ꯖꯣꯟꯒꯤ ꯑꯣꯏꯅ ꯃꯌꯥꯝ ꯉꯁꯤꯒꯤ ꯃꯣꯔꯅꯤꯡꯒꯤ ꯑꯥꯏꯇꯦꯝꯗ ꯃꯌꯥꯝ ꯂꯩꯔꯤꯁꯦ, ꯁꯤꯁꯤꯅ ꯌꯦꯟ ꯑꯉꯧꯕꯅꯤꯀꯣ ꯃꯌꯥꯝ꯫ ꯑꯗꯣ ꯉꯁꯤꯗꯤ ꯃꯣꯔꯅꯤꯡꯗ ꯁꯤꯗ ꯌꯦꯟ ꯃꯍꯤ ꯌꯥꯎꯕ ꯂꯩꯔꯦ ꯐꯖꯕ, ꯑꯗꯨꯒ ꯁꯤꯗꯅ ꯉꯥꯅꯨ ꯂꯩꯔꯦꯀꯣ ꯃꯌꯥꯝ꯫ ꯑꯗꯣ ꯁꯤꯗ ꯑꯣꯛ ꯂꯩꯔꯦꯀꯣ ꯃꯌꯥꯝ꯫ ꯑꯗꯣ ꯃꯅꯨꯡꯒꯤ ꯀꯩꯅꯣ ꯍꯥꯏꯐꯦꯠ ꯌꯦꯡꯁꯤꯀꯣ ꯃꯌꯥꯝ꯫ ꯃꯅꯨꯡꯗ ꯐꯖꯔꯦ, ꯁꯥ ꯃꯌꯥꯝ ꯌꯦꯡꯉꯨ ꯃꯌꯥꯝ, ꯁꯥꯁꯦ꯫ ꯁꯤꯁꯤꯅ ꯃꯀꯨꯞ ꯀꯛꯂꯛꯅꯕ, ꯁꯤꯁꯤꯅ ꯄꯤꯁ, ꯁꯤꯁꯨ ꯄꯤꯁ, ꯃꯁꯥ ꯂꯣꯂꯤꯄꯣꯞ ꯂꯩꯔꯦ, ꯁꯤꯗ ꯃꯁꯥ ꯂꯣꯂꯤꯄꯣꯞ, ꯁꯤꯁꯨ ꯀꯣꯝꯄꯥꯛ ꯑꯃ ꯂꯩꯔꯦ, ꯁꯤꯗ ꯃꯀꯨꯞ ꯇꯥꯎꯅꯕ ꯂꯩꯔꯦ, ꯁꯤꯗ ꯄꯣꯛ ꯇꯥꯎꯅꯕ, ꯁꯤꯗ ꯃꯈꯣꯡ ꯃꯀꯟ ꯀꯂꯦꯖꯥ, ꯁꯤꯅ ꯃꯐꯩ, ꯁꯤꯅ ꯃꯁꯥ ꯕꯥꯇꯤꯟ ꯑꯃ ꯂꯩꯔꯦ꯫ ꯑꯝꯇ ꯑꯣꯜꯂꯨꯅꯦ ꯌꯦꯡꯁꯤꯅꯦ꯫ ꯃꯌꯥꯝ, ꯃꯁꯥ ꯐꯪꯅꯗꯕ ꯃꯌꯥꯝꯗꯣꯀꯣ, ꯃꯁꯥ ꯂꯣꯂꯤꯄꯣꯞ ꯐꯪꯅꯗꯕ ꯃꯌꯥꯝꯗꯣ ꯀꯩꯝ ꯈꯜꯂꯨꯅꯨꯀꯣ ꯃꯌꯥꯝ, ꯃꯌꯥꯝ ꯂꯩꯀꯣ, ꯕꯥꯇꯤꯟ ꯑꯃ ꯂꯩꯔꯤ ꯃꯌꯥꯝ꯫ ꯁꯤ ꯃꯌꯥꯝꯁꯦ ꯌꯦꯡꯉꯨ, ꯁꯥ ꯃꯌꯥꯝꯁꯦ ꯌꯦꯡꯉꯨ ꯃꯌꯥꯝ꯫ ꯁꯤ ꯀꯩꯝ ꯈꯟꯕꯤꯔꯨꯅꯨ ꯃꯌꯥꯝ, ꯂꯣꯏꯅꯃꯛ ꯑꯩꯈꯣꯏꯅ ꯐꯪꯅꯕ ꯂꯣꯏ ꯁꯤꯟꯖꯒꯅꯤꯀꯣ꯫ ꯔꯦꯗꯤꯃꯦꯗ ꯖꯣꯟꯅ ꯃꯌꯥꯝꯒꯤꯗꯃꯛꯇ ꯁꯦꯕꯥ ꯑꯗꯨꯝ ꯃꯇꯝ ꯄꯨꯝꯕꯗ ꯇꯧꯖꯒꯅꯤ꯫ ꯑꯗꯨꯒ ꯁꯤꯗꯅ ꯌꯦꯟ ꯁꯦꯠ ꯀꯟꯅ ꯊꯣꯡꯉꯤ꯫ ꯁꯤ ꯑꯣꯛ ꯃꯈꯣꯡꯅꯤꯀꯣ, ꯑꯣꯛ ꯃꯈꯣꯡꯁꯦ ꯍꯥꯡ ꯌꯥꯗ꯭ꯔꯦꯀꯣ ꯃꯌꯥꯝ, ꯀꯥꯝꯕꯗꯤ ꯂꯣꯏꯔꯦ, ꯑꯣꯛ ꯃꯈꯣꯡ ꯍꯥꯡꯕ ꯌꯥꯗ꯭ꯔꯦ꯫ ꯁꯤꯗ ꯇꯥꯎꯅꯕ ꯁꯦꯝ ꯁꯥꯕ ꯂꯣꯏꯔꯦꯀꯣ ꯃꯌꯥꯝ꯫ ꯑꯩꯈꯣꯏꯒꯤ ꯁꯤꯖꯤꯟꯅꯔꯤꯕ ꯊꯥꯎꯁꯦ ꯐꯣꯔꯆꯨꯟꯅꯤꯀꯣ ꯃꯌꯥꯝ, ꯐꯣꯔꯆꯨꯟ ꯉꯥꯛꯇ ꯁꯤꯖꯤꯟꯅꯩꯀꯣ ꯃꯌꯥꯝ꯫ ꯁꯤ ꯂꯩꯔꯦ, ꯀꯩꯝ ꯈꯟꯕꯤꯔꯨꯅꯨ ꯑꯗꯨꯒꯤꯗꯤ꯫ ꯁꯤꯗ ꯂꯩꯔꯦꯀꯣ ꯃꯌꯥꯝ, ꯑꯥꯏꯇꯦꯝꯗꯣ ꯐꯖꯔꯕꯅꯤꯀꯣ ꯃꯌꯥꯝ꯫ ꯁꯤ ꯂꯣꯏ ꯂꯩꯔꯦ, ꯀꯩꯝ ꯄꯥꯈꯠꯄꯤꯔꯨꯅꯨꯀꯣ ꯃꯌꯥꯝ, ꯐꯪꯅꯔꯣꯏ ꯈꯣꯠꯅꯔꯣꯏꯅ꯫ ꯃꯌꯥꯝꯒꯤ ꯐꯪꯅꯕ ꯑꯩꯈꯣꯏꯅ ꯑꯥꯏꯇꯦꯝ ꯂꯣꯏ ꯁꯨꯅꯕ ꯊꯝꯖꯩ꯫ ꯑꯗꯨꯒ ꯇꯧꯒꯗꯕ ꯃꯌꯥꯝ, ꯑꯩꯈꯣꯏꯒꯤ ꯔꯦꯗꯤꯃꯦꯗ ꯖꯣꯟꯒꯤ ꯑꯣꯏꯅ ꯃꯌꯥꯝ ꯑꯌꯨꯛꯀꯤ ꯄꯨꯡ 9:30ꯗꯩꯅ 10ꯐꯥꯎꯒꯤ ꯃꯅꯨꯡꯗ ꯑꯥꯏꯇꯦꯝ ꯑꯗꯨꯝ ꯐꯪꯍꯜꯂꯤꯀꯣ, ꯍꯥꯏꯗꯤ ꯑꯌꯨꯛꯀꯤ ꯆꯥꯛ ꯆꯥꯕ ꯅꯪꯅꯕ꯫ ꯑꯗꯣ ꯃꯌꯥꯝꯁꯨ ꯂꯥꯛꯁꯟꯕꯤꯔꯣ, ꯑꯩꯈꯣꯏꯒꯤ ꯔꯦꯗꯤꯃꯦꯗ ꯖꯣꯟꯒꯤ ꯃꯍꯥꯎꯁꯦ ꯍꯥꯏꯐꯦꯠ ꯌꯦꯡꯕꯤꯌꯨꯀꯣ ꯃꯌꯥꯝ ꯑꯌꯨꯛꯀꯤ꯫ ꯑꯗꯨꯒ ꯃꯦꯟ ꯑꯣꯏꯅ ꯍꯥꯏꯖꯒꯗꯕꯗꯤꯀꯣ, ꯖꯦꯅꯤꯝꯁꯇ ꯂꯥꯛꯄꯤꯕ ꯑꯣꯏꯇꯥꯔꯗꯤ ꯑꯗꯨꯝ ꯆꯪꯕꯤꯔꯛꯎꯀꯣ ꯃꯌꯥꯝ꯫ ꯑꯩꯈꯣꯏ ꯌꯥꯝꯅ ꯄꯦꯁꯦꯟꯒꯤ ꯑꯣꯏꯇꯥꯔꯗꯤ ꯑꯗꯨꯝ ꯑꯣꯐꯔ ꯄꯤꯖꯒꯦ꯫ ꯁꯤ ꯂꯩꯔꯦꯀꯣ ꯃꯌꯥꯝ, ꯑꯗꯨꯝ ꯌꯥꯝ ꯍꯥꯎꯅꯁꯨ ꯐ꯭ꯔꯦꯁ ꯑꯣꯏꯅꯁꯨ ꯄꯤꯖꯒꯦꯀꯣ ꯃꯌꯥꯝ꯫ ꯁꯤ ꯂꯩꯔꯦ꯫ Good, thank you.